Hello viewers, wish you all a very happy new year. Ngasigi video asi akoigi beginners Photoshop user singna khangdaba yadaba tools singi matangdani. Hoji hognaba torsi amada Photoshop da changaga file change new file ama hange new file gi shortcut si koi keyboard shortcut si control n ni sigi mathakta koi ge right side ta iri sing je keyboard shortcut ngaktani koi gi new file gi oina di control n new ida click taw matamda koi siga hafe manaba interface ama urani aina sinariba si Photoshop CC 2019 ni sidagi khara older version sinaba singna siga hafe manaba dialog box ama thengnagani aduda khoi default se khallaga dum create torsi hojik smai leire khoi gi habada khoi gi move tool se khoi top ta leiba tool siga khoi gi rectangular marquee tools ani sigi matagda haujarage hojik blank page ama leire new layer am create torsi sigi makha gi folder icon ama sigi ani suba sida click toraga new layer am create tore aduga mathagda akhoi sigi rectangular marquee tool se click toraga rectangular marquee tool se khalle aduga rectangle ama ye rectangle ama ye matungda bucket pen bucket tool se khalle aduga color se khoi green khalle aduga click tore anauba form toriba layer sida khoi green color se sangjan kare aduda akoina sanga matungda khoi marik marik tawba ama thengnare si kamai lakthoka dage habda selection sange aduga deselect deselection gi control d da khoi keyboard shortcut leire click tawre deselect tawre aduga amuka su changaga elliptical se khallaga khoi gi circle amaga mo ye si perfect circle ohen ge di shift na matamda khoi perfect circle oire aduga thadoe aduga new layer amaga mo create tawre aduga handakna color si red khalle aduga pen bucket tool se khallaga sida click tawsale red se sangjale aduga sigi da laiba marik marik circle da question laisi lokthoknaba select change deselect tawre hojik sida leire adu move tool khalle aduga koina green sida click tawraga drag taw matamsa koi green si kadang move taw yare aduga red si move click tawraga drag taw matamsa red sida move taw yare si kari gino si tongan tongan ba layer da leibigini green si layer tongan bani red si layer tongan bani aduga koina si smaina chingjalak matamda koi gi red ye ba layer sina green dagi mathakta leibani na ma mathakta nan ba yare adi green sina makha leibani na makha da chang ba yare adu kai go red sina makha leira magadi mangre si mang manate aseng bani si makha da leibagini smaina adu si leire sini muktul na sigi si koi photo da su samna da si photo se yengasi photo su move tool khallaga sida click toraga sigi united one sida pusalaga thadok matamda sida leire photo yam chawe photo je kitang pixel asi size taw matamda sida leire ada sigi photo se red ka green ga gi marak thamme aduna si green ga red ka marakta changba yare si kaigum khoi makha lei ta di khoi makha na chakre sigi se khoi mathak lei ta di si khoi mathak ta lai sigi layer gi sanama se si marakta change sumaina leire aduga khoi gi ahum suba tool khoi selection polygonal tool se si matang na hairage gi pusal gi photo sida changasi aduga duplicate ama laurasi duplicate lobigi step si makhal yami ahambada si pairaga drag toraga isagi new layer create tawbuda thada matamda duplicate laure adagi step amana control j
ꯁꯤ ꯗꯨꯄ꯭ꯂꯤꯀꯦꯠ ꯂꯧꯔꯦ ꯁꯤꯁꯨ ꯁ꯭ꯇꯦꯞꯅꯤ ꯁꯤꯅ ꯀꯤꯕꯣꯔꯗ ꯁꯣꯔꯠꯀꯠꯅꯤ ꯑꯍꯥꯟꯕꯒꯤꯁꯦ ꯁꯤꯗ ꯋꯥꯛ ꯇꯧꯔꯁꯤ ꯑꯗꯨꯒ ꯑꯩꯈꯣꯏ ꯂꯦꯁꯣ ꯃꯌꯥꯏꯒꯤ ꯑꯅꯤꯁꯨꯕ ꯇꯨꯜꯁꯦ ꯈꯜꯂꯒ ꯑꯩꯈꯣꯏꯅ ꯀ꯭ꯂꯤꯛ ꯇꯧꯔꯒ ꯆꯠꯂꯦ ꯁꯦꯂꯦꯛ ꯇꯧꯍꯧꯔꯦ ꯈꯔ ꯖꯨꯝ ꯇꯧꯔꯒ ꯌꯦꯡꯁꯤ ꯖꯨꯝ ꯇꯧꯒꯦꯗꯤ ꯀꯟꯇ꯭ꯔꯣꯜ + ꯅꯝꯃꯀꯥꯟꯗ ꯖꯨꯝ ꯇꯧꯔꯦ ꯁ꯭ꯄꯦꯁ ꯕꯥꯔ ꯅꯝꯃꯒ ꯑꯩꯈꯣꯏꯒꯤ ꯗ꯭ꯔꯦꯛ ꯇꯧꯔꯦ ꯑꯗꯨꯒ ꯁꯦꯂꯦꯛꯁꯟ ꯇꯧꯔꯦ ꯔꯐ ꯑꯣꯏꯅ ꯇꯧꯁꯤ ꯁꯤ ꯚꯤꯗꯤꯑꯣꯁꯤ ꯑꯣꯏꯅ ꯑꯩꯈꯣꯏꯅ ꯍꯥꯟꯅꯒꯤ ꯁ꯭ꯇꯥꯔꯠ ꯇꯧꯕ ꯖꯒꯥꯗꯨꯗ ꯄꯨꯁꯜꯂꯛꯄ ꯃꯇꯝꯗ ꯑꯩꯈꯣꯏꯒꯤ ꯂꯦꯁꯣ ꯇꯨꯜꯁꯤꯒꯤ ꯃꯈꯥꯗ ꯁꯥꯔꯀꯜ ꯑꯃ ꯊꯣꯛꯂꯛꯑꯦꯕ ꯁꯤ ꯊꯣꯛꯂꯛꯑꯒꯗꯤ ꯑꯩꯈꯣꯏꯒꯤ ꯁꯦꯂꯦꯛꯁꯟꯁꯦ ꯀꯝꯄ꯭ꯂꯤꯠ ꯑꯣꯏꯔꯦ ꯍꯥꯏꯅ ꯁꯤꯗ ꯀ꯭ꯂꯤꯛ ꯇꯧꯕ ꯃꯇꯝꯗ ꯃꯔꯤꯛ ꯁꯦꯂꯦꯛꯁꯟꯗꯣ ꯃꯥꯡꯈ꯭ꯔꯒ ꯃꯔꯤꯛ ꯊꯣꯛꯂꯛꯑꯦ ꯑꯗꯣ ꯑꯩꯈꯣꯏ ꯁꯦꯂꯦꯛꯁꯟꯁꯦ ꯈꯤꯇꯪꯒ ꯅꯥꯜꯍꯟꯁꯤ ꯅꯥꯜꯍꯟꯕꯁꯤ ꯑꯩꯈꯣꯏꯒꯤ ꯁ꯭ꯇ꯭ꯔꯦꯠ ꯂꯥꯏꯟꯗꯗꯤ ꯂꯦꯁꯣ ꯇꯨꯜ ꯀꯩꯅꯣꯁꯤꯅ ꯄꯣꯂꯤꯒꯣꯅꯦꯜꯁꯤꯅ ꯅꯨꯡꯉꯥꯏ ꯑꯗꯨ ꯈꯤꯇꯪ ꯊꯦꯛꯇꯣꯛ ꯊꯦꯛꯆꯤꯟ ꯇꯧꯕꯒꯤꯗꯤ ꯑꯍꯥꯟꯕꯒꯤ ꯂꯦꯁꯣꯁꯦ ꯈꯜꯂꯒ ꯑꯩꯈꯣꯏꯅ ꯁꯤꯐ ꯅꯝꯕ ꯃꯇꯝꯗ ꯂꯦꯁꯣꯁꯤꯒꯤ ꯃꯌꯥꯏꯗ + ꯃꯈꯥꯗ + ꯁꯤꯝꯕꯣꯜ ꯑꯃ ꯊꯣꯛꯂꯛꯑꯦ ꯁꯤ ꯊꯣꯛꯂꯛꯑꯒꯗꯤ ꯑꯩꯈꯣꯏ ꯑꯦꯗ ꯇꯧꯕ ꯌꯥꯔꯦ ꯍꯥꯏꯅꯤ ꯀꯩꯒꯨꯝꯕ ꯑꯜꯇ ꯅꯝꯃꯒꯗꯤ - ꯁꯤꯝꯕꯣꯜ ꯑꯃ ꯊꯣꯛꯂꯛꯑꯦ ꯑꯗꯨꯗꯤ ꯁꯕꯁꯇ꯭ꯔꯦꯛ ꯇꯧꯗꯣꯏꯅꯤ ꯑꯗꯣ ꯍꯧꯖꯤꯛ ꯌꯦꯡꯉꯁꯤ ꯑꯩꯈꯣꯏ ꯁꯤꯗ ꯈꯤꯇꯪ ꯋꯥꯠꯍꯧꯔꯦ ꯑꯦꯗ ꯇꯧꯗꯣꯏꯅꯤ + ꯅꯝꯃꯦ ꯑꯗꯨꯒ ꯁꯤ ꯈꯜꯂꯒ ꯊꯥꯗꯣꯛꯑꯦ ꯑꯗꯨ ꯁꯤ ꯑꯦꯗ ꯇꯧꯈ꯭ꯔꯦ ꯑꯗꯨꯃꯥꯏꯅ ꯇꯧꯅ ꯁꯤꯒꯤꯁꯤꯁꯨ ꯈꯤꯇꯪ ꯑꯦꯗ ꯇꯧꯁꯜꯂꯁꯤ + ꯅꯝꯃꯦ ꯁꯤꯐꯇ ꯅꯝꯃꯦ + ꯊꯣꯛꯍꯜꯂꯦ ꯑꯗꯨꯒ ꯁꯤ ꯑꯦꯗ ꯇꯧꯁꯜꯂꯦ ꯁꯝꯁꯤꯁꯨ ꯈꯤꯇꯪ ꯑꯦꯗ ꯇꯧꯁꯜꯂꯁꯤ ꯁꯤꯐꯇ ꯅꯝꯃꯦ ꯑꯦꯗ ꯇꯧꯔꯦ ꯃꯁꯥꯒꯤꯁꯤꯅ ꯈꯤꯇꯪ ꯁꯤꯁꯨ ꯁꯤꯐꯇ ꯅꯝꯃꯦ ꯑꯗꯨꯒ ꯁꯤꯒꯤꯁꯤ ꯈꯤꯇꯪ ꯑꯦꯗ ꯇꯧꯁꯜꯂꯦ ꯍꯧꯖꯤꯛ ꯃꯣꯁ ꯌꯥꯔꯦ ꯁꯤꯒꯤꯁꯤ ꯈꯤꯇꯪ ꯃꯥꯏꯅꯁ ꯇꯧꯁꯤ ꯑꯜꯇ ꯅꯝꯃꯒꯅ ꯃꯥꯏꯅꯁ ꯊꯣꯛꯑꯦ ꯑꯗꯨꯒ ꯁꯤꯒꯤꯁꯤ ꯈꯤꯇꯪ ꯃꯥꯏꯅꯁ ꯇꯧꯔꯦ ꯃꯥꯏꯅꯁ ꯇꯧꯔꯦꯀꯣ ꯔꯐꯅꯤ ꯑꯗꯨꯒ ꯁꯦꯂꯦꯛꯁꯟꯁꯦ ꯑꯩꯈꯣꯏꯒꯤ ꯁꯦꯂꯦꯛꯇ ꯆꯪꯉꯒ ꯃꯣꯗꯤꯐꯥꯏꯗ ꯆꯪꯉꯒ ꯑꯩꯈꯣꯏꯒꯤ ꯁꯦꯂꯦꯛꯁꯟꯁꯦ ꯑꯩꯈꯣꯏꯒꯤ ꯐꯦꯗꯔ ꯈꯔ ꯄꯤꯔꯦ ꯐꯦꯗꯔꯁꯦ ꯍꯣꯏ 3 ꯄꯤꯛꯁꯦꯜꯒꯨꯝꯕ 2ꯒꯨꯝꯕ ꯄꯤꯔꯁꯤ ꯑꯗꯨꯒ ꯑꯃꯨꯛꯀꯁꯨ ꯁꯦꯂꯦꯛꯁꯟ ꯆꯪꯉꯒ ꯃꯣꯗꯤꯐꯥꯏ ꯆꯪꯉꯒ ꯁ꯭ꯃꯨꯠꯁꯦ ꯍꯣꯏ 1ꯗ ꯄꯤꯔꯦ ꯑꯗꯨꯒ ꯑꯩꯈꯣꯏꯅ ꯀꯟꯇ꯭ꯔꯣꯜ J ꯅꯝꯕ ꯃꯇꯝꯗ ꯑꯩꯈꯣꯏ ꯕꯦꯛꯒ꯭ꯔꯥꯎꯟꯁꯦ ꯂꯧꯊꯣꯛꯈ꯭ꯔꯦ ꯍꯧꯖꯤꯛ ꯂꯧꯊꯣꯛꯄꯁꯦ ꯑꯩꯈꯣই ꯎꯕ ꯐꯪꯗꯦ ꯑꯁꯤ ꯀꯃꯥꯏꯅ ꯎꯒꯗꯒꯦ ꯍꯥꯏꯕꯗ ꯃꯈꯥꯒꯤ ꯂꯩꯔꯤꯕ ꯂꯌꯥꯔ ꯑꯍꯨꯝꯁꯦ ꯍꯥꯏꯠ ꯇꯧꯔꯒ ꯉꯥꯏꯍꯥꯛ ꯊꯝꯁꯤ ꯑꯍꯨꯝꯁꯨꯕꯗ ꯍꯥꯏꯠ ꯇꯧꯕ ꯃꯇꯝꯗ ꯑꯩꯈꯣꯏ ꯅꯨꯄꯤꯁꯤ ꯈꯤꯇꯪ ꯂꯩꯔꯝꯃꯦ ꯕꯦꯛꯒ꯭ꯔꯥꯎꯟꯁꯦ ꯇ꯭ꯔꯥꯟꯁꯄꯦꯔꯦꯟ ꯑꯣꯏꯅ ꯂꯩꯔꯝꯃꯦ ꯑꯗꯨꯗꯩꯗꯤ ꯑꯩꯈꯣꯏꯅ ꯁꯤꯒꯤ ꯁ꯭ꯇꯦꯖꯁꯤ ꯌꯧꯔꯛꯄꯗꯒꯤꯗꯤ ꯅ꯭ꯌꯨ ꯂꯦꯌꯔ ꯑꯃ ꯂꯧꯔꯅꯤ ꯑꯗꯨꯒ ꯀꯂꯔꯁꯤ ꯌꯦꯜꯂꯣ ꯈꯜꯂꯦ ꯑꯗꯨꯒ ꯄꯦꯟ ꯕꯛꯀꯦꯠ ꯇꯨꯜꯁꯤꯅ ꯑꯍꯥꯡꯕ ꯅ꯭ꯌꯨ ꯂꯦꯌꯔꯁꯤ ꯀ꯭ꯂꯤꯛ ꯇꯧꯕ ꯃꯇꯝꯁꯤꯗ ꯌꯦꯜꯂꯣ ꯁꯪꯖꯟꯈ꯭ꯔꯦ ꯑꯗꯨ ꯌꯦꯜꯂꯣ ꯁꯪꯖꯟꯕꯁꯤꯗ ꯅꯨꯄꯤꯁꯤ ꯃꯥꯡꯈ꯭ꯔꯦ ꯁꯤ ꯑꯁꯦꯡꯕꯗꯤ ꯅꯨꯄꯤꯁꯤ ꯃꯥꯡꯕ ꯅꯠꯇꯦ ꯑꯩꯈꯣꯏꯒꯤ ꯌꯦꯜꯂꯣ ꯂꯦꯌꯔꯁꯤꯅ ꯅꯨꯄꯤꯁꯤꯒꯤ ꯃꯊꯛꯇ ꯅꯟꯈꯤꯕꯒꯤꯅꯤ ꯑꯗꯨ ꯅꯨꯄꯤꯁꯤ ꯀꯃꯥꯏꯅ ꯊꯣꯛꯍꯜꯂꯛꯀꯦ ꯍꯥꯏꯗꯤ ꯑꯥꯏꯗꯔ ꯅꯨꯄꯤꯁꯤ ꯃꯊꯛꯇ ꯄꯨꯈꯠꯂꯛꯄ ꯑꯃ ꯅꯠꯇ꯭ꯔꯒ ꯌꯦꯜꯂꯣ ꯂꯦꯌꯔꯁꯤ ꯃꯈꯥꯗ ꯄꯨꯊꯔꯛꯄ ꯑꯃ ꯑꯗꯨꯒ ꯂꯦꯌꯔꯁꯤ ꯃꯈꯥꯗ ꯄꯨꯊꯔꯛꯑꯁꯤ ꯑꯗꯨꯒ ꯅꯨꯄꯤꯁꯤ ꯁꯨꯃꯥꯏꯅ ꯊꯣꯛꯂꯛꯑꯦ ꯂꯦꯁꯣ ꯇꯨꯜ ꯁꯤꯖꯤꯟꯅꯕꯒꯤ ꯂꯩꯔꯦ ꯑꯗꯒꯤ ꯃꯊꯪꯒꯤꯁꯤꯅ ꯀ꯭ꯔꯣꯞ ꯇꯨꯜꯅꯤ ꯀ꯭ꯔꯣꯞ ꯇꯨꯜꯁꯤ ꯁꯝꯅ ꯑꯩꯈꯣꯏ ꯀ꯭ꯔꯣꯞ ꯇꯧꯕꯅꯤ ꯑꯥꯏꯗꯔ ꯑꯩꯈꯣꯏꯒꯤ ꯂꯦꯌꯔ ꯕꯦꯛꯒ꯭ꯔꯥꯎꯟ ꯂꯦꯌꯔꯁꯤ ꯌꯥꯝ ꯆꯪꯍꯟꯗꯕꯤꯗ ꯁꯨꯃꯥꯏꯅ ꯀ꯭ꯔꯣꯞ ꯇꯧꯔꯦ ꯃꯊꯛꯁꯤꯁꯨ ꯁꯨꯃꯥꯏꯅ ꯇꯧꯔꯦ ꯑꯦꯟꯇꯔ ꯅꯠꯇ꯭ꯔꯒ ꯇꯤꯛꯁꯤ ꯀ꯭ꯂꯤꯛ ꯇꯧꯔꯦ ꯑꯗꯨ ꯀ꯭ꯔꯣꯞ ꯇꯧꯈ꯭ꯔꯦ ꯁꯤꯗꯤ ꯀ꯭ꯔꯣꯞ ꯇꯧꯕ ꯑꯗꯒꯤ ꯀꯣꯛꯁꯤ ꯈꯤꯇꯪ ꯑꯃꯨꯛꯀꯁꯨ ꯀ꯭ꯔꯣꯞ ꯇꯧꯒꯦꯗꯤ ꯈꯤꯇꯪ ꯆꯤꯡꯊꯔꯛꯑꯦ ꯑꯗꯨꯒ ꯁꯤ ꯈꯤꯇꯪ ꯅꯪꯒꯟꯁꯤ ꯈꯤꯇꯪ ꯀꯛꯑꯦ ꯑꯗꯨꯒ ꯁꯤꯗ ꯀ꯭ꯔꯣꯞ ꯇꯧꯔꯦ ꯁꯨꯃꯥꯏꯅ ꯀ꯭ꯔꯣꯞ ꯇꯧꯔꯦ ꯁꯤꯅ ꯀ꯭ꯔꯣꯞ ꯇꯨꯜꯒꯤꯅꯤ ꯃꯊꯪꯒꯤꯁꯤꯅ ꯑꯩꯈꯣꯏꯒꯤ ꯗ꯭ꯔꯣꯞꯄꯔ ꯇꯨꯜ ꯗ꯭ꯔꯣꯞꯄꯔ ꯇꯨꯜꯁꯤꯅ ꯀꯃꯥꯏꯅ ꯇꯧꯒꯦꯗ ꯑꯥꯏ ꯗ꯭ꯔꯣꯞꯄꯔ ꯇꯨꯜꯁꯤ ꯈꯜꯂꯦ ꯑꯗꯨꯒ ꯗ꯭ꯔꯣꯞꯄꯔ ꯑꯃ ꯊꯣꯛꯂꯛꯑꯦ ꯁꯤꯗ ꯑꯩꯈꯣꯏꯅ ꯑꯩꯈꯣꯏꯒꯤ ꯁꯤꯒꯤ ꯁ꯭ꯀꯤꯟ ꯀꯂꯔꯁꯦ ꯀ꯭ꯂꯤꯛ ꯇꯧꯕ ꯃꯇꯝꯗ ꯁꯤꯒꯤ ꯃꯊꯛꯀꯤ ꯑꯩꯈꯣꯏꯒꯤ ꯀꯂꯔ ꯄꯤꯀꯔꯒꯤ ꯃꯊꯛꯀꯤ ꯐꯣꯔꯒ꯭ꯔꯥꯎꯟ ꯀꯂꯔꯁꯤ ꯑꯩꯈꯣꯏ ꯁ꯭ꯀꯤꯟ ꯀꯂꯔ ꯑꯣꯟꯈ꯭ꯔꯦ ꯀꯂꯔꯁꯦ ꯈꯜꯂꯦ ꯑꯗꯨꯒ ꯕꯛꯀꯦꯠ ꯇꯨꯜꯁꯤꯅ ꯑꯩꯈꯣꯏꯅ ꯀ꯭ꯂꯤꯛ ꯇꯧꯕ ꯃꯇꯝꯗ ꯕꯦꯛꯒ꯭ꯔꯥꯎꯟꯁꯦ ꯁ꯭ꯀꯤꯟ ꯀꯂꯔ ꯑꯣꯟꯈ꯭ꯔꯦ ꯂꯥꯏꯛ ꯋꯥꯏꯁ ꯗ꯭ꯔꯣꯞꯄꯔꯁꯦ ꯈꯜꯂꯦ
ꯑꯗꯨꯒ ꯁꯤꯒꯤ ꯐꯤ ꯀ꯭ꯂꯤꯛ ꯇꯧꯕ ꯃꯇꯝꯗ ꯐꯤ ꯃꯆꯨ ꯂꯩꯔꯦ ꯑꯗꯨꯒ ꯕꯀꯦꯠ ꯇꯨꯜ ꯈꯜꯂꯒ ꯀ꯭ꯂꯤꯛ ꯇꯧꯕ ꯃꯇꯝꯗ ꯐꯤ ꯀꯂꯔ ꯂꯩꯈ꯭ꯔꯦ ꯁꯤꯃ ꯂꯩꯔꯦ ꯑꯗꯨꯒꯤ ꯃꯊꯪꯒꯤꯁꯤꯅ ꯁ꯭ꯄꯣꯠ ꯍꯤꯂꯤꯡ ꯇꯨꯜ ꯁ꯭ꯄꯣꯠ ꯍꯤꯂꯤꯡ ꯇꯨꯜꯁꯤꯗ ꯀꯔꯤ ꯌꯥꯎꯔꯤꯒꯦ ꯍꯥꯏꯕ ꯃꯇꯝꯗ ꯑꯩꯈꯣꯏꯒꯤ ꯎꯔꯤꯡꯒꯨꯝꯕ ꯂꯧꯊꯣꯛꯅꯤꯡꯕ ꯑꯗꯨꯀꯥꯟꯗ ꯁꯤ ꯁ꯭ꯄꯣꯠ ꯍꯤꯂꯤꯡ ꯇꯨꯜꯁꯦ ꯑꯦꯄ꯭ꯂꯥꯏ ꯇꯧꯕ ꯌꯥꯔꯦ ꯍꯧꯖꯤꯛ ꯅꯨꯄꯤꯁꯤꯒꯤ ꯂꯦꯌꯔꯁꯤ ꯆꯪꯉꯁꯤ ꯁꯤꯗ ꯂꯩꯔꯦ ꯅꯨꯄꯤꯁꯤ ꯂꯦꯌꯔꯁꯤ ꯈꯜꯂꯦ ꯀꯔꯤꯒꯨꯝꯕ ꯂꯦꯌꯔꯗꯣ ꯈꯟꯗ ꯇꯥꯔꯗꯤ ꯑꯦꯄ꯭ꯂꯥꯏ ꯇꯧꯕ ꯌꯥꯔꯣꯏꯀꯣ ꯑꯗꯨꯅ ꯂꯦꯌꯔꯁꯤ ꯍꯥꯟꯅ ꯈꯜꯂꯣ ꯑꯗꯨꯒ ꯖꯨꯝ ꯇꯧꯔꯣ ꯖꯨꯝ ꯇꯧꯕꯁꯤ ꯀꯟꯇ꯭ꯔꯣꯜ +ꯇ ꯇꯧꯕ ꯌꯥꯔꯦ ꯀꯟꯇ꯭ꯔꯣꯜ - ꯖꯨꯝ ꯑꯥꯎꯠ ꯅꯠꯇ꯭ꯔꯒ ꯁ꯭ꯀ꯭ꯔꯣꯜꯗ ꯇꯧꯕ ꯑꯃ ꯑꯅꯤꯁꯨꯕꯗ ꯑꯄꯥꯝꯕ ꯈꯜꯂꯣ ꯑꯗꯨꯒ ꯁꯤ ꯁ꯭ꯄꯣꯠ ꯍꯤꯂꯤꯡ ꯇꯨꯜꯁꯤ ꯈꯜꯂꯦ ꯑꯗꯨꯒ ꯕ꯭ꯔꯁ ꯁꯥꯏꯖ ꯆꯥꯎꯈꯠꯄ ꯄꯤꯛꯄꯁꯤꯅ ꯑꯩꯈꯣꯏ ꯕ꯭ꯔꯦꯀꯦꯠ ꯁꯦꯀꯦꯟ ꯕ꯭ꯔꯦꯀꯦꯠꯀ ꯊꯥꯔꯠ ꯕ꯭ꯔꯦꯀꯦꯠꯀꯁꯤꯗ ꯆꯥꯎꯈꯠ ꯄꯤꯛꯊꯕ ꯂꯩꯔꯦ ꯁꯤ ꯁꯥꯏꯖ ꯌꯥꯔꯦꯅ ꯈꯜꯂꯦ ꯑꯗꯨꯒ ꯀ꯭ꯂꯤꯛ ꯇꯧꯔꯦ ꯎꯔꯤꯡ ꯁꯨꯃꯥꯏꯅ ꯂꯧꯊꯣꯛꯑꯦ ꯀꯩ ꯂꯧꯊꯣꯛꯁꯤꯒꯦ ꯁꯤꯒꯤ ꯗꯥꯛꯁꯤꯁꯨ ꯂꯧꯊꯣꯛꯑꯁꯤ ꯁꯤꯁꯨ ꯂꯧꯊꯣꯛꯑꯁꯤ ꯁꯤ ꯂꯧꯊꯣꯛꯑꯁꯤ ꯕ꯭ꯔꯁꯁꯤ ꯈꯔ ꯄꯤꯛꯊꯔꯁꯤ ꯁꯥꯏꯖꯁꯦ ꯁꯤ ꯎꯔꯤꯡꯁꯤ ꯂꯧꯊꯣꯛꯑꯁꯤ ꯗꯥꯛꯁꯨ ꯂꯧꯊꯣꯛꯑꯁꯤ ꯁꯤꯗ ꯎꯔꯤꯡ ꯑꯃꯁꯨ ꯂꯩꯔꯦ ꯑꯃꯁꯨ ꯂꯩꯔꯦ ꯑꯗꯒꯤ ꯁꯤꯒꯤ ꯁꯝ ꯑꯃ ꯐꯔꯛ ꯇꯥꯅ ꯇꯥꯔꯛꯏꯁꯤꯁꯨ ꯑꯩꯈꯣই ꯂꯧꯊꯣꯛꯑꯁꯤ ꯁꯨꯝ ꯆꯤꯡꯉꯒꯁꯨ ꯌꯥꯏ ꯗꯣꯠ ꯗꯣꯠ ꯂꯧꯊꯣꯛꯑꯦ ꯁꯤ ꯂꯧꯊꯣꯛꯑꯁꯤ ꯁꯨꯃꯥꯏꯅ ꯁ꯭ꯀꯤꯟ ꯅꯥꯜꯍꯟꯕꯒꯤꯗ ꯑꯩꯈꯣꯏ ꯁꯤꯖꯤꯟꯅꯕ ꯌꯥꯔꯦ ꯁ꯭ꯄꯣꯠ ꯍꯤꯂꯤꯡ ꯇꯨꯜꯁꯤ ꯃꯊꯪꯒꯤ ꯇꯨꯜ ꯑꯁꯤꯗꯤ ꯑꯩꯈꯣꯏ ꯕ꯭ꯔꯁ ꯇꯨꯜꯁꯤꯅ ꯀꯃꯥꯏꯅ ꯇꯧꯒꯦꯗ ꯉꯁꯥꯏꯒꯤ ꯕꯦꯛꯒ꯭ꯔꯥꯎꯟ ꯂꯦꯌꯔꯁꯤ ꯑꯃꯨꯛ ꯈꯜꯂꯁꯤ ꯑꯗꯨꯒ ꯑꯩꯈꯣꯏ ꯀꯂꯔꯁꯤ ꯀꯂꯔ ꯄꯤꯀꯔꯁꯤꯅ ꯍꯦꯛꯇ ꯈꯜꯂꯁꯤꯅꯦ ꯀꯂꯔ ꯄꯤꯀꯔꯁꯤꯅ ꯈꯜꯂꯒ ꯁꯤ ꯒ꯭ꯔꯤꯟꯁꯤꯗ ꯈꯜꯂꯁꯤ ꯑꯗꯨꯒ ꯕ꯭ꯔꯁꯁꯦ ꯈꯜꯂꯦ ꯑꯗꯒꯤ ꯕ꯭ꯔꯁ ꯁꯥꯏꯖꯁꯦ ꯁꯤꯗ ꯂꯩꯔꯦ ꯁꯥꯏꯖ ꯂꯩꯔꯦ ꯑꯗꯨꯗ ꯍꯥꯔꯗꯅꯦꯁ ꯂꯩꯔꯦ ꯃꯌꯥꯏꯗ ꯊꯝꯃꯁꯤ ꯑꯗꯨꯒ ꯁꯪꯉꯦ ꯁꯥꯏꯖꯁꯦ ꯉꯁꯥꯏ ꯑꯗꯨꯃꯥꯏꯅ ꯁꯦꯀꯦꯟ ꯕ꯭ꯔꯦꯀꯦꯠ ꯊꯥꯔꯠ ꯕ꯭ꯔꯦꯀꯦꯠ ꯌꯦꯛꯄ ꯑꯃ ꯂꯩ ꯑꯗꯨꯗ ꯇꯧꯔꯁꯨ ꯌꯥꯔꯦ ꯆꯥꯎꯍꯜꯂꯁꯤ ꯑꯗꯨꯒ ꯌꯥꯝ ꯆꯥꯎꯍꯜꯂꯁꯤ ꯑꯗꯨꯒ ꯌꯦꯛꯄ ꯃꯇꯝꯗ ꯌꯦꯛꯁꯟꯕ ꯌꯥꯔꯦ ꯑꯣꯄꯦꯁꯤꯇꯤ ꯁꯥꯟꯅꯕ ꯌꯥꯔꯦ ꯑꯗꯨꯒ ꯇꯧꯔꯒ ꯌꯦꯛꯄ ꯌꯥꯔꯦ ꯑꯗꯒꯤ ꯀꯂꯔ ꯑꯃ ꯌꯦꯜꯂꯣ ꯑꯃꯨꯛ ꯈꯜꯂꯁꯤ ꯑꯗꯨꯒ ꯕ꯭ꯔꯁꯁꯤ ꯈꯔ ꯑꯃꯨꯛ ꯆꯥꯎꯈꯠꯂꯁꯤ ꯑꯣꯄꯦꯁꯤꯇꯤꯁꯤ ꯈꯔ ꯂꯩꯊꯔꯁꯤ ꯑꯗꯨꯒ ꯀ꯭ꯂꯤꯛ ꯇꯧꯔꯦ ꯁꯨꯃꯥꯏꯅ ꯑꯩꯈꯣꯏ ꯀꯂꯔ ꯑꯅꯤꯒꯨꯝꯕ ꯇꯧꯕꯗ ꯁꯤꯖꯤꯟꯅꯕ ꯌꯥꯔꯦ ꯑꯗꯨ ꯁꯤ ꯂꯣꯏꯔꯕ ꯃꯇꯨꯡꯗ ꯑꯩꯈꯣই ꯀ꯭ꯂꯣꯟ ꯇꯨꯜ ꯑꯃꯨꯛ ꯂꯥꯛꯑꯁꯤ ꯀ꯭ꯂꯣꯟꯒꯤ ꯑꯣꯏꯅꯗꯤ ꯐꯣꯇꯣ ꯑꯃ ꯑꯅꯧꯕ ꯐꯣꯇꯣ ꯑꯃ ꯑꯣꯄꯟ ꯇꯧꯔꯁꯤ ꯁꯤ ꯐꯣꯇꯣꯁꯦ ꯍꯦꯛꯇ ꯈꯜꯂꯁꯤ ꯀ꯭ꯂꯣꯟ ꯇꯨꯜ ꯇꯧꯗꯣꯏꯁꯤꯅ ꯑꯩꯈꯣꯏꯒꯤ ꯀ꯭ꯂꯣꯟꯁꯤ ꯈꯜꯂꯦ ꯑꯗꯨꯒ ꯍꯥꯟꯅ ꯀ꯭ꯂꯣꯟ ꯇꯧꯗꯣꯏꯁꯤ ꯀꯔꯤ ꯄꯣꯠꯅꯣ ꯍꯥꯏꯕꯗꯨꯒꯤ ꯇꯥꯔꯒꯦꯠ ꯖꯒꯥ ꯑꯃ ꯈꯟꯗꯕ ꯌꯥꯗꯦꯕ ꯑꯗꯨꯅ ꯀꯃꯥꯏꯅ ꯇꯧꯔꯒ ꯇꯥꯔꯒꯦꯠ ꯖꯒꯥꯁꯦ ꯈꯟꯒꯗꯒꯦ ꯍꯥꯏꯕꯗ ꯑꯜꯠ ꯅꯝꯃꯀꯥꯟꯗ ꯀ꯭ꯂꯣꯟ ꯇꯨꯜꯁꯤ ꯑꯩꯈꯣꯏꯒꯤ ꯑꯄꯤꯛꯄ ꯁꯔꯀꯜ ꯑꯃ ꯑꯣꯟꯈ꯭ꯔꯅꯤ ꯑꯗꯨꯒ ꯑꯃꯨꯛ ꯀ꯭ꯂꯤꯛ ꯑꯃꯈꯛꯇꯪ ꯇꯧꯔꯝꯃꯒ ꯑꯩꯈꯣꯏꯅ ꯃꯊꯛꯇ ꯄꯨꯈꯠꯂ ꯌꯦꯡꯕ ꯃꯇꯝꯗ ꯁꯨꯃꯥꯏꯅ ꯑꯩꯈꯣꯏꯒꯤ ꯀ꯭ꯂꯣꯟꯁꯤ ꯇꯧꯕ ꯌꯥꯔꯦ ꯀ꯭ꯂꯤꯛ ꯇꯧꯕ ꯃꯇꯝꯗ ꯀ꯭ꯂꯣꯟ ꯂꯥꯛꯑꯅꯤ ꯑꯗꯨ ꯄꯤꯛꯊꯒꯦ ꯌꯥꯔꯦ ꯑꯣꯄꯦꯁꯤꯇꯤ ꯁꯥꯟꯅꯒꯦꯁꯨ ꯌꯥꯔꯦ ꯈꯤꯇꯪ ꯑꯗꯨ ꯁꯨꯃꯥꯏꯅ ꯀ꯭ꯂꯣꯟ ꯇꯧꯔꯦ ꯑꯗꯨ ꯑꯣꯏꯇꯥꯔꯗꯤ ꯁꯤꯒꯤꯁꯤꯅꯤ ꯑꯃꯈꯛꯇꯪ ꯂꯩꯕꯁꯦ ꯃꯊꯛꯇꯁꯨ ꯀ꯭ꯂꯣꯟ ꯇꯧꯈ꯭ꯔꯦ ꯁꯤꯅꯤ ꯁꯨꯃꯥꯏꯅ ꯀ꯭ꯂꯣꯟ ꯇꯧꯕ ꯁꯤꯒꯤ ꯀꯥꯟꯅꯕꯁꯤꯅꯤ ꯑꯗꯨ ꯀꯃꯥꯏꯅ ꯇꯧꯒꯗꯒꯦꯗꯣ ꯑꯃꯨꯛꯇꯪꯒ ꯇꯧꯒꯦ ꯍꯧꯖꯤꯛꯀꯤꯗꯣ ꯐꯥꯏꯜ ꯆꯪꯉꯦ ꯑꯣꯄꯟ ꯇꯧꯔꯦ ꯑꯗꯨꯒ ꯐꯣꯇꯣ ꯑꯃ ꯊꯣꯛꯂꯛꯑꯦ ꯀ꯭ꯂꯣꯟ ꯇꯨꯜ ꯈꯜꯂꯦ ꯑꯗꯨꯒ ꯑꯜꯠ ꯅꯝꯃꯦ ꯖꯒꯥꯗꯣ ꯀ꯭ꯂꯣꯟ ꯇꯧꯗꯧꯕ ꯖꯒꯥ ꯇꯥꯔꯒꯦꯠꯇꯣ ꯈꯜꯂꯦ ꯑꯗꯨꯒ ꯀ꯭ꯂꯤꯛ ꯇꯧꯔꯦ ꯃꯊꯛꯇ ꯍꯥꯡꯕ ꯖꯒꯥ ꯑꯝꯗ ꯀꯣ ꯁꯤꯗꯤ ꯀ꯭ꯂꯣꯟ ꯇꯧꯔꯦ ꯆꯞ ꯃꯥꯟꯅꯔꯦ ꯁꯤꯅꯤ ꯀ꯭ꯂꯣꯟ ꯇꯨꯜꯒꯤ ꯁꯤꯖꯤꯟꯅꯐꯝ ꯑꯗꯒꯤ ꯃꯊꯪꯒꯤꯁꯤꯅ ꯕꯀꯦꯠ ꯇꯨꯜ ꯉꯁꯥꯏ ꯃꯃꯥꯡꯗ ꯍꯥꯏꯕꯗ ꯌꯥꯎꯈ꯭ꯔꯦ ꯕꯀꯦꯠ ꯇꯨꯜꯁꯤ ꯀꯂꯔ ꯁꯪꯕꯩꯅꯤ ꯕꯀꯦꯠ ꯇꯨꯜꯁꯤ ꯁꯤ ꯇꯧꯔꯒ ꯁꯤ ꯀꯂꯔ ꯁꯪꯖꯟꯕꯩꯅꯤ ꯁꯨꯃꯥꯏꯅ ꯃꯆꯦꯠ ꯃꯆꯦꯠ ꯅꯠꯇ꯭ꯔꯒꯁꯨ ꯁꯦꯂꯦꯛꯁꯟ ꯑꯃ ꯄꯤꯔꯒ ꯅ꯭ꯌꯨ ꯂꯦꯌꯔ ꯑꯃ ꯈꯜꯂꯒ ꯁꯪꯖꯜꯂꯦ ꯑꯗꯨꯝ ꯀꯂꯔ ꯁꯪꯕꯒꯤꯅꯤ
ꯑꯗꯒꯤ ꯉꯁꯤꯒꯤ ꯇ꯭ꯌꯨꯇꯣꯔꯤꯌꯦꯜ ꯑꯁꯤꯒꯤ ꯑꯔꯣꯏꯕ ꯇꯨꯜ ꯍꯥꯏꯇꯥꯔꯦ, ꯁꯤ ꯇꯦꯛꯁ ꯇꯨꯜ. ꯇꯦꯛꯁ ꯇꯨꯜꯒꯤ ꯑꯣꯏꯅꯗꯤ ꯐꯣꯇꯣ ꯑꯅꯧꯕ ꯑꯃ ꯂꯧꯔꯁꯤ, ꯑꯗꯨꯒ ꯁꯤ ꯐꯣꯇꯣꯁꯤ ꯍꯦꯛꯇ ꯈꯜꯂꯁꯤ. ꯁꯤ ꯐꯣꯇꯣꯁꯤ ꯂꯩꯔꯦ. ꯑꯗꯨꯒ ꯇꯦꯛꯁ ꯇꯨꯜꯒꯤ ꯑꯣꯏꯅꯗꯤ ꯇꯦꯛꯁ ꯁꯤꯗ ꯈꯜꯂꯦ, ꯑꯗꯨꯒ ꯍꯦꯄꯤ ꯅ꯭ꯌꯨ ꯏꯌꯔ 2019 ꯍꯦꯛꯇ ꯍꯥꯏꯔꯁꯤ. ꯀ꯭ꯂꯤꯛ ꯇꯧꯔꯦ. 2000 ꯐꯣꯇꯣꯁꯣꯞ ꯁꯤ 2019ꯒꯤ ꯑꯣꯏꯅꯗꯤ ꯁꯨꯃꯥꯏꯅ ꯑꯃ ꯊꯣꯛꯂꯛꯏ. ꯑꯗꯨꯒ ꯁꯤꯗ ꯅꯝꯃꯁꯤ ꯍꯦꯄꯤ ꯅ꯭ꯌꯨ 2019. ꯁꯤ ꯉꯁꯥꯏ ꯑꯗꯨꯃꯥꯏꯅ ꯃꯨꯚ ꯇꯨꯜ ꯇꯧꯔꯒ ꯁꯤ ꯃꯨꯚ ꯇꯨꯜꯗꯣ ꯊꯥꯡꯒꯠꯂꯁꯤ. ꯁꯤ ꯂꯩꯔꯦ. ꯑꯗꯒꯤ ꯑꯃꯨꯛꯀꯁꯨ ꯑꯩꯈꯣꯏꯅ ꯁꯤꯅ ꯁꯥꯡꯅ ꯊꯥꯕꯅꯤ, ꯁꯨꯃꯥꯏꯅ ꯃꯊꯛꯇꯒꯤ ꯁꯨꯃꯥꯏꯅ ꯐꯩꯅ ꯊꯥꯒꯦ ꯍꯥꯏꯔꯒꯗꯤ ꯑꯃꯨꯛꯀꯁꯨ ꯇꯦꯛꯁ ꯇꯨꯜ ꯆꯪꯉꯁꯤ. ꯑꯗꯨꯒ ꯁꯤꯗ ꯚꯔꯇꯤꯀꯦꯜꯂꯤ ꯇꯥꯏꯞ ꯇꯨꯜ ꯍꯥꯏꯁꯤ ꯆꯪꯉꯁꯤ. ꯑꯗꯨꯒ ꯁꯤꯗ ꯀ꯭ꯂꯤꯛ ꯇꯧꯔꯁꯤ. ꯑꯗꯨꯒ ꯍꯦꯄꯤ ꯅ꯭ꯌꯨ ꯏꯌꯔ 2019. ꯀ꯭ꯂꯤꯛ ꯇꯧꯁꯤ. ꯈꯤꯇꯪ ꯆꯥꯎꯔꯦ. ꯁꯤ ꯇ꯭ꯔꯥꯟꯁꯐꯣꯔꯝ ꯇꯧꯔꯁꯤ. ꯀꯟꯇ꯭ꯔꯣꯜ ꯇꯤꯗ ꯇ꯭ꯔꯥꯟꯁꯐꯣꯔꯝ ꯇꯧꯔꯦ. ꯑꯗꯨꯒ ꯂꯩꯔꯦ. ꯑꯗꯨꯒ ꯇꯦꯛꯁꯁꯤ ꯀꯂꯔ ꯆꯦꯟꯖ ꯇꯧꯒꯦ ꯍꯥꯏꯔꯒꯅ ꯇꯦꯛꯁ ꯗꯕꯜ ꯀ꯭ꯂꯤꯛ ꯇꯧꯔꯦ. ꯑꯗꯨꯒ ꯃꯊꯛꯇ ꯕꯣꯛꯁ ꯑꯃ ꯊꯣꯛꯂꯛꯑꯦ. ꯑꯗꯨꯒ ꯈꯜꯂꯦ, ꯕ꯭ꯂꯨ ꯈꯜꯂꯦ. ꯁꯤꯗꯒꯤ ꯅꯠꯇ꯭ꯔꯁꯨ ꯁꯤꯗꯒꯤ ꯒ꯭ꯔꯤꯟ ꯈꯜꯂꯦ. ꯁꯨꯃꯥꯏꯅ ꯈꯜꯂꯦ. ꯗꯕꯜ ꯀ꯭ꯂꯤꯛ ꯇꯧꯔꯦ. ꯗꯕꯜ ꯀ꯭ꯂꯤꯛ ꯇꯧꯔꯒ ꯍꯥꯟꯅ ꯁꯦꯂꯦꯛꯁꯟ ꯇꯧꯒꯗꯧꯕ. ꯑꯗꯨꯒ ꯔꯦꯠ ꯀ꯭ꯂꯤꯛ ꯇꯧꯔꯦ. ꯁꯤ ꯃꯨꯚ ꯇꯨꯜ ꯈꯜꯂꯒ ꯁꯤ ꯂꯦꯡꯊꯣꯛ ꯂꯦꯡꯁꯤꯟ ꯂꯣꯏ ꯌꯥꯔꯦ. ꯀꯩꯒꯤꯅꯣꯗ ꯁꯤ ꯂꯦꯌꯔ ꯇꯣꯉꯥꯟ ꯇꯣꯉꯥꯟꯅ ꯂꯩꯕꯅꯤꯅ. ꯁꯤꯃ ꯂꯩꯔꯦ. ꯑꯗꯨꯗ ꯑꯩꯅ ꯑꯔꯣꯏꯕꯗ ꯕꯣꯅꯁ ꯑꯃꯇꯪꯒ ꯍꯥꯏꯔꯝꯒꯦ. ꯑꯩꯈꯣꯏꯒꯤ ꯇ꯭ꯔꯥꯟꯁꯐꯣꯔꯝ ꯇꯧꯕ ꯍꯥꯏꯇꯥꯔꯦ, ꯐ꯭ꯔꯤ ꯇ꯭ꯔꯥꯟꯁꯐꯣꯔꯝ ꯍꯥꯏꯇꯥꯔꯦ. ꯌꯥꯝ ꯗꯔꯀꯥꯔ ꯂꯩꯕ, ꯈꯪꯗꯕ ꯌꯥꯗꯕ. ꯁꯝꯅ ꯍꯥꯏꯔꯕꯗ ꯁꯤꯁꯦ ꯈꯤꯇꯪ ꯆꯥꯎꯃꯜꯂꯦ ꯍꯥꯏꯇꯥꯔꯒꯗꯤ ꯐ꯭ꯔꯤ ꯇ꯭ꯔꯥꯟꯁꯐꯣꯔꯝ ꯍꯥꯏꯅ ꯏꯗꯤꯠ ꯆꯪꯉꯦ, ꯐ꯭ꯔꯤ ꯇ꯭ꯔꯥꯟꯁꯐꯣꯔꯝ, ꯃꯥꯒꯤ ꯁꯣꯔꯠꯀꯠꯁꯤ ꯀꯟꯇ꯭ꯔꯣꯜ ꯇꯤ. ꯁꯨꯃꯥꯏꯅ ꯇꯧꯕ ꯑꯃ ꯊꯣꯛꯂꯛꯑꯅꯤ. ꯑꯗꯨꯒ ꯁꯤꯐ ꯅꯝꯃꯒ ꯀꯣꯔꯅꯔꯗꯒꯤ ꯗ꯭ꯔꯦꯛ ꯇꯧꯒꯗꯧꯕ. ꯀꯩꯒꯨꯝꯕ ꯁꯤꯐ ꯅꯝꯗ ꯇꯥꯔꯗꯤ ꯗꯤꯁꯇꯣꯔꯠ ꯇꯧꯔꯛꯀꯅꯤ ꯁꯨꯃꯥꯏꯅ. ꯑꯗꯨꯒ ꯁꯤꯐ ꯅꯝꯃꯒꯗꯤ ꯗꯤꯁꯇꯣꯔꯠ ꯇꯧꯗꯕꯤꯗ ꯃꯥꯒꯤ ꯆꯥꯡꯗꯨꯗ ꯂꯩꯖꯔꯦ. ꯑꯗꯨꯒ ꯇꯤꯛ ꯈꯣꯜꯂꯦ. ꯐꯣꯇꯣꯁꯣꯞ 2019 ꯌꯨꯖꯔꯁꯀꯤ ꯑꯣꯏꯅꯗꯤ ꯁꯤꯐ ꯅꯝꯗ꯭ꯔꯁꯨ ꯑꯩꯈꯣꯏ ꯑꯞꯒ꯭ꯔꯦꯗ ꯇꯧꯔꯛꯄ ꯍꯥꯏꯇꯥꯔꯦ. ꯖꯁ ꯀꯟꯇ꯭ꯔꯣꯜ ꯇꯤ ꯅꯝꯃꯒ ꯅꯥꯀꯟꯗꯒꯤ ꯗ꯭ꯔꯦꯛ ꯇꯧꯕ ꯃꯇꯝꯗ ꯑꯗꯨꯝ ꯌꯥꯔꯦ. 19ꯒꯤ ꯑꯣꯏꯅꯗꯤ. ꯑꯗꯨ 19 ꯅꯠꯇꯕ 16, 17, 18 ꯅꯠꯇ꯭ꯔꯒ ꯃꯈꯥꯒꯤ ꯑꯔꯤꯕ ꯁꯤꯖꯤꯟꯅꯕꯁꯤꯡꯒꯤ ꯑꯣꯏꯅꯗꯤ ꯁꯤꯐ ꯅꯝꯗ꯭ꯔꯒꯗꯤ ꯑꯩꯈꯣই ꯗꯤꯁꯇꯣꯔꯠ ꯇꯧꯏ ꯇꯦꯛꯁꯁꯦ. ꯁꯤꯅꯤ ꯉꯁꯤꯒꯤ ꯑꯩꯈꯣꯏꯒꯤ ꯕꯤꯒꯤꯅꯔꯁ ꯐꯣꯇꯣꯁꯣꯞ ꯌꯨꯖꯔꯁꯤꯡꯒꯤ ꯈꯪꯗꯕ ꯌꯥꯗꯕ ꯇꯨꯜꯁ 10ꯒꯤ ꯃꯇꯥꯡꯗ ꯁꯦꯝꯖꯕ ꯚꯤꯗꯤꯑꯣ ꯑꯗꯨ ꯁꯤꯗ ꯂꯣꯏꯔꯦ. ꯃꯌꯥꯝꯅ ꯑꯩꯒꯤ ꯚꯤꯗꯤꯑꯣꯁꯤ ꯁꯣꯏꯗꯅ ꯑꯦꯟꯖꯣꯏ ꯇꯧꯔꯝꯒꯅꯤ ꯍꯥꯏꯅ ꯊꯥꯖꯩ. ꯀꯔꯤꯒꯨꯝꯕ ꯑꯦꯟꯖꯣꯏ ꯇꯧꯕꯤꯔꯕꯗꯤ ꯑꯩꯒꯤ ꯌꯨꯇ꯭ꯌꯨꯕ ꯆꯦꯅꯦꯜ ꯑꯁꯤ ꯁꯕꯁꯀ꯭ꯔꯥꯏꯕ ꯇꯧꯕꯤꯌꯨ. ꯑꯩꯈꯣꯏ ꯀꯔꯤꯒꯨꯝꯕ ꯈꯪꯅꯤꯡꯕ ꯂꯩꯔꯒꯁꯨ ꯑꯗꯨꯝ ꯀꯃꯦꯟꯗ ꯊꯝꯕꯤꯔꯝꯃꯨ. ꯑꯗꯨꯝ ꯑꯩ ꯔꯤꯄ꯭ꯂꯥꯏ ꯇꯧꯖꯒꯦ. Wishing you all a very happy new year 2019. Thank you.